ꯁꯦꯂꯤꯕ꯭ꯔꯦꯁꯟ ꯄ꯭ꯔꯣꯒ꯭ꯔꯥꯝ ꯁꯕ꯭ꯔꯧꯗ ꯄꯥꯡꯊꯣꯛꯆꯒꯦꯅ ꯈꯜꯂꯛꯄ ꯀꯨꯏꯔꯕ, ꯑꯗꯣ ꯉꯁꯤꯗꯤ ꯑꯣꯖꯥ ꯃꯌꯥꯝ ꯑꯣꯏꯅ, ꯑꯣꯖꯥ ꯅꯤꯂꯨꯀꯨꯃꯥꯔ, ꯑꯗꯒꯤ ꯑꯩꯈꯣꯏꯒꯤ ꯑꯣꯖꯥ ꯕꯤꯔꯀꯨꯃꯥꯔ, ꯑꯗꯨꯒ ꯑꯩꯈꯣꯏꯒꯤ ꯑꯣꯖꯥ ꯂꯥꯕꯩ ꯁꯤꯡꯍ, ꯑꯗꯒꯤ ꯑꯩꯈꯣꯏꯒꯤ ꯑꯉꯥꯡ ꯑꯅꯤꯁꯨ ꯌꯥꯎꯔꯦ, ꯋꯥꯔꯜ ꯀꯞ ꯁꯥꯟꯅꯔꯨꯕ, ꯑꯗꯣ South East Asian Game, Asian Championship ꯁꯥꯟꯅꯔꯨꯕ ꯁ꯭ꯔꯤ ꯂꯪꯀꯥꯗ꯫ ꯑꯗꯣ ꯑꯩꯅ ꯉꯁꯤ, ꯑꯩꯁꯨ ꯏꯟꯇꯔꯅꯦꯁꯅꯦꯜ ꯄ꯭ꯂꯦꯌꯔ ꯑꯃꯅꯤ, ꯑꯗꯨꯒ ꯑꯩꯅ ꯉꯁꯤ ꯑꯉꯥꯡꯁꯤꯡꯁꯦ ꯊꯧꯒꯠꯆꯒꯦ꯫ ꯑꯩꯈꯣꯏꯒꯤ ꯇꯨꯡꯗ ꯑꯦꯁꯤꯌꯥꯟ ꯒꯦꯝ ꯂꯥꯛꯏ, ꯑꯣꯂꯦꯝꯄꯤꯛꯁꯦ ꯀꯩꯅꯣꯗ ꯇꯥꯏꯀꯣ, ꯏꯟꯗꯤꯌꯥꯗ 2030ꯗ꯫ ꯑꯗꯣ ꯑꯗꯨꯗꯩꯗꯨꯒ ꯑꯩꯈꯣꯏꯒꯤ ꯑꯁꯤꯒ ꯃꯔꯤ ꯂꯩꯅꯅ ꯉꯁꯤ ꯑꯩꯈꯣꯏꯒꯤ ꯑꯍꯥꯟꯕꯗ ꯃꯌꯥꯏ ꯇꯥꯡꯒꯣꯜꯗ ꯐꯝꯃꯤꯕ ꯉꯁꯤꯒꯤ ꯆꯤꯐ ꯒꯦꯁ ꯑꯣꯏꯅ ꯑꯩꯈꯣꯏ ꯑꯣꯖꯥ ꯕꯤꯔꯀꯨꯃꯥꯔ ꯁꯤꯡꯍꯕꯨ, ꯆꯄ꯭ꯔꯧꯒꯤ ꯏꯟꯇꯔꯅꯦꯁꯅꯦꯜ ꯄ꯭ꯂꯦꯌꯔ ꯑꯃ ꯑꯣꯏꯅ ꯑꯣꯖꯥꯕꯨ ꯂꯥꯛꯄꯤꯕꯒꯤꯗꯃꯛꯇ, ꯉꯁꯤꯒꯤꯗꯃꯛꯇ ꯑꯣꯖꯥꯗ, ꯆꯄ꯭ꯔꯧꯗ ꯑꯩꯕꯨ ꯇꯝꯕꯤꯔꯛꯄ, ꯇꯥꯛꯄꯤꯔꯛꯄ ꯑꯣꯖꯥ ꯅꯤꯂꯀꯨꯃꯥꯔ, founder of the Sepak Takraw Chaprou. ꯑꯩꯈꯣꯏ ꯄꯨꯟꯅꯁꯨ ꯁꯥꯟꯅꯃꯤꯟꯅꯔꯛꯑꯦ ꯑꯣꯖꯥꯒ꯫ ꯑꯩ ꯌꯥꯝ ꯄꯤꯛꯏ, ꯑꯩ ꯃꯤꯡ ꯃꯇꯣꯟ ꯍꯥꯏꯅ ꯀꯧꯔꯒ ꯈꯨꯗꯣꯝꯕꯤꯅ ꯄꯨꯔ ꯄꯨꯔ ꯕꯣꯜ ꯈꯨꯜꯍꯟꯕ ꯆꯠꯂꯝꯃꯤ꯫ ꯑꯣꯖꯥꯕꯨꯁꯨ ꯊꯥꯒꯠꯆꯔꯤ ꯂꯥꯛꯄꯤꯕꯒꯤꯗꯃꯛꯇ ꯑꯣꯖꯥ꯫ ꯁꯥꯟꯅꯕ ꯃꯇꯝꯗ ꯈꯨꯜꯂꯛ ꯂꯩꯔꯛ ꯈꯨꯟ ꯂꯩꯀꯥꯏ ꯌꯥꯝ ꯃꯊꯧ ꯇꯥꯏ, ꯅꯨꯡꯁꯤꯕ ꯃꯊꯧ ꯇꯥꯏ꯫ ꯃꯣꯏꯗꯒꯤꯁꯨ ꯌꯥꯝꯅ ꯁꯞꯄꯣꯔꯠ ꯐꯪꯉꯤ꯫ ꯑꯩꯈꯣꯏ ꯀꯥ ꯂꯥꯕꯩ, ꯑꯩꯒꯤꯗꯤ ꯀꯀꯥꯅꯤ, ꯌꯨꯝꯊꯪꯅꯔꯤꯅꯤ꯫ ꯀꯀꯥꯕꯨ ꯂꯥꯛꯄꯤꯕꯒꯤꯗꯃꯛꯇ ꯃꯅꯥꯎꯅ ꯈꯣꯜ ꯑꯝꯇꯪ ꯄꯤꯖꯔꯤ꯫ ꯑꯗꯨꯒ ꯉꯁꯤꯒꯤ ꯐꯦꯂꯤꯁꯤꯇꯦꯁꯟ ꯄ꯭ꯔꯣꯒ꯭ꯔꯥꯝꯁꯤꯒꯤ ꯃꯔꯨꯑꯣꯏꯅ ꯑꯣꯖꯥ ꯍꯦꯟꯗꯜ ꯇꯧꯕꯤꯕ ꯑꯩꯈꯣꯏꯒꯤ ꯑꯣꯖꯥ ꯅꯦꯁꯅꯦꯜ ꯄ꯭ꯂꯦꯌꯔ ꯑꯣꯖꯥ ꯅꯤꯜꯀꯨꯃꯥꯔ ꯁꯤꯡꯍꯗ ꯑꯩ ꯍꯦꯟꯗꯜ ꯇꯧꯖꯔꯤ꯫ ꯊꯥꯒꯠꯆꯔꯤ꯫ ꯉꯁꯤ ꯅꯨꯡꯁꯤꯔꯕ ꯑꯩꯒꯤ ꯏꯅꯥꯎꯅꯤꯁꯨ ꯍꯥꯏꯕ ꯌꯥꯏ, ꯏꯆꯥꯒꯨꯝꯕ ꯔꯥꯖꯦꯟꯁꯤ ꯑꯩꯈꯣꯏ ꯆꯄ꯭ꯔꯧꯗꯒꯤ ꯃꯃꯤꯡ ꯆꯠꯅ 2006ꯇ ꯗꯣꯍꯥ ꯑꯦꯁꯤꯌꯥꯟ ꯒꯦꯝ ꯀꯣ, ꯀꯇꯔꯗ ꯁꯥꯟꯅꯕꯁꯤ ꯃꯥ ꯑꯁꯥꯝꯒꯤ ꯑꯣꯏꯅ ꯃꯥ ꯃꯇꯣꯝꯇꯅꯤ ꯄ꯭ꯂꯦꯌꯔꯁꯦ ꯐꯪꯈꯤꯕ꯫ ꯃꯇꯝꯗꯨꯗꯒꯤ ꯃꯍꯥꯛꯁꯦ ꯑꯩꯈꯣꯏꯒꯤ ꯀꯩꯅꯣꯗ, ꯑꯁꯥꯝ ꯄꯨꯂꯤꯁꯇ ꯃꯥꯁꯦ ꯁꯔꯨꯛ ꯌꯥꯈ꯭ꯔꯦ꯫ ꯁꯔꯨꯛ ꯌꯥꯈ꯭ꯔ ꯃꯇꯨꯡꯗ ꯃꯥꯅ ꯁꯨꯝ ꯍꯥꯏꯕ, "ꯑꯣꯖꯥ, ꯑꯩꯒꯤꯁꯨ ꯁꯥꯇ꯭ꯔ ꯌꯥꯝ ꯀꯟ ꯀꯟꯅ ꯄꯨꯊꯣꯛꯑꯦꯅ"꯫ ꯄꯨꯊꯣꯛꯏꯗꯤ ꯑꯗꯨꯝ ꯇꯥꯕ, ꯑꯗꯣ ꯉꯁꯤꯗꯤ ꯑꯩꯒꯤ ꯃꯤꯠꯀꯤ ꯃꯃꯥꯡꯃꯛꯇꯗ ꯑꯩꯈꯣꯏꯒꯤ ꯋꯥꯔꯜ ꯀꯞꯇ ꯁꯔꯨꯛ ꯌꯥꯔꯨꯔꯕ ꯑꯉꯥꯡꯁꯤꯡ ꯑꯩꯒꯤ ꯂꯥꯛꯄꯁꯦ ꯑꯩ ꯍꯥꯏꯅꯤꯡꯉꯥꯏ ꯂꯩꯇꯅ ꯅꯨꯡꯉꯥꯏꯕ ꯄꯣꯛꯏ꯫ ꯀꯩꯅꯣꯗꯤ ꯑꯩꯈꯣꯏꯒꯤ ꯑꯉꯥꯡ ꯑꯅꯤꯁꯤꯅ ꯑꯍꯥꯟꯕꯗ ꯀꯔꯤ, ꯑꯃꯔꯖꯤꯠ ꯍꯥꯏꯕ ꯅꯠꯇ꯭ꯔꯥ? ꯑꯃꯔꯖꯤꯠꯅ ꯅꯥꯏꯟ ꯇꯥꯏꯝꯁ ꯏꯟꯇꯔꯅꯦꯁꯅꯦꯜꯗ ꯃꯥ ꯔꯤꯄ꯭ꯔꯖꯦꯟ ꯑꯣꯏꯅ ꯆꯠꯂꯨꯔꯦ ꯍꯥꯏꯅ ꯍꯥꯏ꯫ ꯑꯗꯨꯒ 39 ꯀꯤꯡꯁ ꯀꯞ ꯊꯥꯏꯂꯦꯟꯗ ꯁꯥꯟꯅꯕꯁꯤꯒ 2026ꯇꯒ ꯕ꯭ꯔꯣꯟꯖ ꯃꯦꯗꯜ ꯍꯥꯏꯕ ꯅꯠꯇ꯭ꯔꯥ? ꯕ꯭ꯔꯣꯟꯖ ꯃꯦꯗꯜ ꯐꯪꯉꯛꯄꯗ ꯑꯩ ꯉꯝꯈꯩ ꯂꯩꯇꯅ ꯊꯥꯒꯠꯂꯤ꯫ ꯑꯗꯨꯒ ꯑꯩꯒꯤ ꯀꯩꯅꯣ, ꯏꯆꯥꯅꯨꯄꯤꯁꯤ ꯀꯔꯤ ꯃꯃꯤꯡꯗꯣ? ꯖꯥꯏꯐꯕꯤ ꯕꯦꯕꯤ, ꯖꯥꯏꯐꯇꯣꯝꯕꯤ, ꯅꯈꯣꯏꯒꯤ ꯂꯝꯗꯁꯨ ꯑꯩꯈꯣꯏꯒꯤ ꯁꯤ ꯆꯦꯄ꯭ꯔꯧꯗ ꯑꯗꯨꯝ ꯁꯥꯟꯅꯈꯤꯕ ꯕꯤꯗꯨꯃꯨꯈꯤ ꯀꯧꯕ ꯅꯨꯄꯤ ꯃꯆꯥ ꯑꯃ ꯂꯩꯈꯤꯕꯅꯤ꯫ ꯑꯗꯣ ꯃꯥꯒꯤ ꯑꯟꯗꯔꯗ ꯁꯥꯟꯅꯔꯝꯕꯁꯦ, ꯑꯗꯨꯕꯨ ꯔꯥꯖꯦꯟꯒꯤ ꯃꯈꯥꯗ ꯍꯧꯖꯤꯛ ꯁꯥꯟꯅꯗꯨꯅ ꯉꯁꯤ ꯔꯥꯖꯦꯟꯒꯤꯁꯨ ꯃꯥꯏ ꯄꯥꯛꯄ ꯄꯨꯔꯛꯄꯁꯦ ꯑꯩ ꯁꯥꯊꯤꯅ ꯅꯨꯡꯉꯥꯏꯕ ꯄꯣꯛꯏ꯫ ꯑꯗꯨꯅ ꯃꯈꯣꯏꯒꯤ ꯃꯊꯪꯗ ꯁꯥꯟꯅꯗꯧꯔꯤꯕ ꯑꯦꯁꯤꯌꯥꯟ ꯒꯦꯝ ꯀꯣ, ꯅꯦꯛꯁ ꯑꯦꯁꯤꯌꯥꯟ ꯒꯦꯝꯁꯦ ꯀꯩꯅꯣꯗ, ꯖꯄꯥꯟꯗ ꯇꯥꯔꯦ꯫ ꯅꯠꯇ꯭ꯔꯥ? ꯖꯄꯥꯟꯗ ꯇꯥꯕꯁꯤꯒ ꯑꯩꯒꯤ ꯏꯆꯥ ꯑꯣꯏꯅꯥꯝ ꯑꯃꯔꯖꯤꯠꯅ ꯁꯔꯨꯛ ꯌꯥꯔꯨꯗꯧꯔꯤꯁꯦ ꯃꯥꯏ ꯄꯥꯛꯇꯨꯅ ꯒꯣꯜ ꯃꯦꯗꯜ ꯂꯧꯔꯛꯄ ꯑꯣꯏꯁꯅꯨ ꯍꯥꯏꯕꯁꯦ ꯍꯥꯏꯔꯒ ꯑꯩ ꯃꯁꯤ ꯃꯇꯥꯡꯁꯤꯗ ꯇꯦꯟꯁꯤꯟꯖꯔꯒꯦ꯫ ꯑꯩ ꯈꯨꯗꯣꯜ ꯑꯩꯅ ꯍꯥꯏꯖꯒꯗꯗꯤ, ꯍꯛꯆꯥꯡ ꯐꯅ ꯂꯩꯔꯒ, ꯀꯟꯅ ꯍꯣꯠꯅꯔꯒ, ꯃꯇꯨꯡꯗ ꯁꯥꯟꯅꯕ ꯆꯠꯄꯁꯤꯗ ꯑꯁꯤꯗꯒꯤ ꯍꯦꯟꯅ ꯃꯥꯏ ꯄꯥꯛꯅ ꯄꯨꯔꯛꯄ ꯑꯣꯏꯁꯅꯨ ꯍꯥꯏꯔꯒ ꯑꯁꯤ ꯍꯥꯏꯔꯒ ꯂꯣꯏꯁꯤꯟꯖꯔꯒꯦ꯫ ꯀꯩꯅꯣꯒꯤ, ꯑꯃꯔꯖꯤꯠꯁꯦ ꯑꯝꯇ ꯆꯪꯁꯤꯟꯕꯤꯔꯣ꯫ ꯑꯩꯅ ꯀꯩꯅꯣ, ꯑꯗꯨ ꯍꯪꯉꯨ꯫ ꯃꯦꯗꯜ ꯁꯤꯗꯤ ꯃꯣꯏꯅ ꯄꯤꯔꯛꯄꯅꯤꯅ ꯁꯨꯝ ꯍꯣꯇꯦꯜꯗ ꯂꯩꯔꯣꯀꯣ꯫ ꯑꯩ ꯁꯤꯃ ꯃꯥꯒꯤꯁꯨ ꯄꯨꯔ ꯂꯥꯛꯑꯣ ꯍꯥꯏꯕ ꯑꯩꯅ ꯍꯥꯏꯕꯗꯤ꯫ ꯁꯅꯥ, ꯅꯪ ꯃꯥꯏ ꯄꯥꯛꯄ ꯑꯣꯏꯌꯨꯀꯣ꯫ ꯖꯥꯏꯐꯇꯣꯝꯕꯤ, ꯑꯝꯇ ꯆꯪꯖꯔꯛꯑꯣ꯫ ꯁꯥꯎꯠ ꯑꯦꯁꯤꯌꯥꯟ ꯆꯦꯝꯄꯤꯌꯟꯁꯤꯞꯇ ꯒꯣꯜ ꯃꯦꯗꯜ ꯂꯧꯔꯛꯈ꯭ꯔꯕ, ꯁ꯭ꯔꯤ ꯂꯪꯀꯥꯗ ꯁꯥꯟꯅꯕꯗ ꯑꯝꯇ ꯀꯩꯅꯣ, ꯁꯥꯟꯅꯁꯦꯂꯥ? ꯃꯥꯏ ꯄꯥꯛꯄ ꯑꯣꯏꯌꯨꯀꯣ꯫